स्वाइसिदा गारिदो ngahakta khamo che tamna muta sam adagi u thambal makhong sida ngahtang hakchi langkisi Yambo kadai na ngasi khoina chatoi sibo Yamung gi khongsibu chatpa nuai gadrane yane yane tamna sum chatke se nangna khara mateng pam Yambo tamna chatbiyo Yambo amuk to niko hoi yare yare swashte phamlage nangsu phamudana hoi Yambo yengo nungsidra u thambal pambise asidane ma ai ahba sakhang nakibani maphamni magi sham jaba mawong ingau ngau jaba matawduna ai bu pungsum sumatke mera thagi athon ma sanari paringum yengmki pen banaide asuk samjakhrabi mahaktuna nasidi ai bu ngakpi rakhidrane Yambo mahak hai basibu kanana kadai dagino matau karamna mafam masida sakhang nakribno nauba nangbu khangningsbrane lirake taro ma aiki wari tu noma aina yambung hangi khongal liba mafam asida chatkidana numittuda ish lamsang lakpasidi onthongna wakreda phana yamna dilaise nungsana ga marol ama sabane ayukka numidang gadana khar khar di ingi adagi u makhong sida naktabu haksit langkike masigi u pambi sidi onthongna phasakreda o u thambani ne singi napo masida kaya da maning tamna naitom hore pungning hona phajaida lamsang lakpagi sokthara ba haksangse hektikalida ai masanan manupasi sum la eni aduga u thambal no khonsida pukidore aigi satinsi pukidore ni mi shumata laibaude satin namadi lairisina kanana thami janone amamna khaw ma su yauri masigi satin simadi ai pukrake manjarabasu nungsa ga sabasida kanarakane masidi tharaga mulhobana pharane ekta somtharage mi ni ne lai ni khangde mi shumali lai masibu makhonga yawbra amta ga yengida kaino mana makranga laga yenglisina maisi ai bulai oirabo ning lebra kain oi masanan banupa nangna aduk munna ingonde yengliduna karigino ai uraga aduk yam thina khangliduna kaigino ba nupa nabu yangki galina nang imphal masa soidana oirangane imphal masa dine yam pang diena haiba adusu abungna haibane moi swashidi lai sidi wasungangi ni heloi oira jalani ai soita taret ki atom ya bado soidana oirani onthokna basu onthokna su phajakreda mamaise lai tomboy ni manida lai tomboy ni khungao go shele shibu yamata shu laktene swashibu loiredana idi yamba thiba lakpura haibabu yum handredana heloi na chendona heloi gi nupa oiba tarabrane ai shibu oi nangbu nupa natro yang kibro namaidu humangakta ngairene asuk sangkraba lambi sida nathanda lakpadi kidraga ai ubda kiridubu ai sibu kari oina urage ha somsi midi miniko koinuni aibu mi mandrabo pije saksa khenarabasu midi tum malida oi motpa budi khara motpa ne
산 젠바나부 kayam namdoinoda. ꯑꯩꯅ ꯍꯪꯖꯕꯗꯤ ꯏꯆꯟꯅ ꯃꯐꯝ ꯑꯁꯤꯗ ꯌꯥꯝꯅ ꯊꯥꯖꯗꯅ ꯂꯩꯔꯝꯕꯗꯨꯗ ꯃꯤꯔ ꯂꯥꯏꯔꯅ ꯁꯨꯝ ꯍꯪꯖꯕꯅꯤ 이천부 미만데 몰리 하이버디 나차디 라나 컨비가누고 아이기 밍 이전 거우데 하 사나레 사나레 거웨 오 소리 강다바게니 와로부 야데고 소리 하이 하이스 신우바시 소리 예뻐가 싼마니니 얌빵다바 소리 얌빵다바 미 오이버드나 마상악 톡잖아나바 탕슈리 부르가 잣바 쏘이든 오이랑가니 누빠디 누빠 톡다바 마시디 만naknak buya ko nati karo hando ba tak tawrok labadi sen basunang hauda suru sharuk budi lap na leho na parani kaino mana sum murum sholaga sum lapthokrisebo ai shibu kirajala kaino sanare ngai khone wari sha kise sum lapthokrabadi wari sha ba tararu lakho aigi mingduna kanana haino changchilakanu ko adum mai rota nang fattaba mi soidana oiranganeba sori yapaga salidunadi shan hojikta sanari kawi haikibududi o haikibra aise brenyam patian hai angang uringidagi hauna adusu abongna haibani saunu ko yamba ado thang churi yapaga satpadudi nuaite he nui phan macha singsi yamba dongna loi tawbro 아이부 얌나 파트바 미만 브라네 아이디 얌나 파바 미니 탕슈 옙슈 옙데나 기저리 셴코 마이 모홍세 ngasai yambana sori kaina yampan khidai 오 아도기 호이레 ngasai 전 사나라이나 숨숨 라토크리베도 아두디 전 사나라이다 아이나 라레인 하이자바니 아두나니 아이나 소리인 하리도 소리 하리시 라레 하이보레 파레네 낭낭감제로 아도 낭디 누피니 아인곤데 야암바 하이독 셰록다 얌봉 하이나 거 아이시 아르케니 아도 개놈가 한게네 라네 시 장올라오 개놈다 한게 아돔 항고 아도 개놈다 한게네 사이 낭낭 탁시다 뚜미나 라이라가 영름미 버두부 까나 영름미노 오 우탁시다 까베이 와두부러 아이디 바카로레 학당디 헬로 오이로 보이는 닝루라버네슈 뚜 예ngo 싱시기나 봄시다 사이나 한옥 자리버 산칭치 우러브러 산칭체 미기 팜럭다 쌍브라 쌍더브라나 예ngni 쌍라가 자루러버디 와톡도이바 haubu oiro mana masingbu oiro thariba mayamse unanaba adugine aina uda karaga leiramlibudo as sakna ga marol ama lambane chuja aputpa yawgi ba khawduna kadai da leikrabana o asida le kainoni mana mot kraba khawsida loktholaga sarisibo 그리노니 그리뇨 니네 자가 양진시 마시부 짜닝리자란 짜닝 브로 저 주장님 아봉노 붓비력바 한고이 브로 아이기 खुशिबुदी मोटपने अदो जुजाक्सिदी मोटबने याम चेंगना फजना बोंगना फुटपिरकपने कयादा समना हिंग्रिबा पुनसि महिंग नुपासु नतबा नुपीमाना कयादा थौना लैना सन मयाम सिंगसे सेलिबा कइनो माना मंगसिन जुजाक्सि तपुदी बिदोंग येंगिनी आय ओय जुजांगने नोय अदाइदा नोय इम्फालदा जुजाक लैत्रो आइबरो एंगोंदरो होइने अपंगचिदी स्वाइदबु अतोपा कना लेगे अदुक याम चावरगा अदुक याम पंगलिदबु कइगिनो नंग हाव याम चारमगने याम चारबदिने याम पंगेना हायबा अदुसु अबुंगना हायबने इहे नंग गांगनारिङसिदने सानसिंजे युमदा लोय हानिङब्रा कइनो आइगोंदा लोय येंगदुना लेरमले होइने आइ अंगांबी मरिकबी
할라시로 아이, kayno adu yamunne ngonde yengli debo o ai ne ai ama sinene imban macha ta jam haiba noida ta tawala ine yengjaru nuko chalasi 산칭씨 로이 강부름 떠위니 imban macha masanan bo 예 yambung ko haiba natro 호이 kaurage yambung man bro 호이 말해 야우는 말해 아도 선아래 능부 시기 망다 우리바 군시대기로 군시부라 고타해시보 mane kotha dadi kanagi da laino kotha nupi ka khangna bro 예 masaka phajabra ba ina ka yam konbra ba 하하 아이디 ngasina ahanba lakpane mafam asida khangnabasu kanamata leiti mi amasumna sum thirakpani mi thirakpane ba ah as aidi yamung ga wari sa la ngai sida yum yobi ba ta khangawdre sidi akoi yum yore ai le heurage ado yambung di kanagi da leiru doino ha yum yore haiba as aidi ngasi ahing sidi kanagi da legani numisu tare yaragadi sanare ngasi ahing simatang laifamdu sinbiba yaroidraba adudi ai khangde ko ai abo ka thogi ge aduga abo ka dum hainero leiramo saida sum leiramo ai abo ka thogi ge ko abo haima kanano lai hai bachibo imungo chira hoyebo nangbu kana thibano ka khalo o mangola sida hoyebo bo yumsida aboka sanari gada laibrabo isu ibon khaktane chawraba yum asida lairi base haibe ma sanare bo thamai podola do chokhalaga poro sida laire ko ibungo isubu kanagi da lakpano kari thabakino abo aidi ngasina hanba lakpane kothasida mi amakak sum thiba lakpane bo hujikidi numil ache tasilagle hayeng oina hallo ngasigidi ibogise leirachiko areiba khara chaminachi ibokidi yomrei kareisu natei chaba nate nakhoigi imphanda dine maina pungan hengalamgani do abo khoigidi maisu thande thangmai podon sinido isugine mamangi kache isune he potharo somgi kasidane isu ibe leirage abo sanaregi ima pabungbu isugi wari ache yamna sangkhre hoyebo abo sak su loire sak chanaba taurase sak su loire sak chanaba taurase oi phanupa ai gidi areiba thongbani hawi hawte haiganu ko nabuk thanaba dum cha ai da hingyam lekningbagi hai karino ne adu mana haiganu ne masidi thida ibungo sawganu ko isuje wa ngangbadane dong ngangbani mabukta dine kari su leitaba hoyebo khangni na chawbangse borong hakta pijage ba ai da hingyam lekningbagi kainone phanadi kuire mana manungda changi basibo kharaduda nepa haitadana odhaduna laikhrabrane mata machi kuire ne karasida nelagabu kamaina aidine saida phammise puksina maroma karamki morokdu kayam hapchilibno khand nungai kidrada
ꯑꯩꯗꯤ ꯆꯤꯟ ꯁꯦꯡꯅꯕ ꯕ꯭ꯔꯁ ꯑꯃꯇ ꯌꯥꯎꯔꯛꯇꯦ ꯂꯩꯒꯗꯧꯕꯗꯨꯁꯨ ꯁ꯭ꯋꯥꯏꯁꯤꯗꯗꯤ ꯗꯨꯀꯥꯟꯁꯨ ꯑꯃꯇ ꯂꯩꯕ ꯎꯗꯦ ꯑꯁ ꯀꯔꯤꯅ ꯁꯦꯡꯒꯅꯤ ꯁꯤꯗꯤ ꯑꯕꯣ ꯁꯦ ꯅꯆꯤꯟ ꯅꯌꯥ ꯁꯦꯡꯗꯣꯛꯎ ꯑꯗꯨꯒꯅꯦ ꯆꯥꯛ ꯑꯁꯤ ꯆꯥꯊꯣꯛꯑꯒꯅꯦ ꯅꯪꯒꯤ ꯅꯌꯥꯝꯕ ꯍꯥꯏꯕꯗꯣ ꯊꯤꯔꯨꯔꯣ 이슈 ꯁꯅꯥꯔꯦꯗꯤꯅꯦ 마기 짝좀 부두나 짰그래 마기 산재밤두도 짜나봐 하이드나 ꯄꯌꯥꯁꯤꯅ ꯑꯃꯨꯛ ꯀꯃꯥꯏꯅ ꯆꯤꯟ ꯁꯦꯡꯗꯣꯏꯅꯣꯅꯦ ꯁꯤꯕꯨ ꯃꯣꯏꯁꯨ ꯄꯌꯥꯁꯤꯅ ꯂꯣꯏꯅ ꯁꯦꯡꯉꯤꯖꯥꯠꯂꯅꯦ ꯃꯁꯤꯕꯨ ꯃꯁꯤꯅ ꯁꯦꯡꯕꯁꯤꯗꯕꯨ ꯀꯃꯥꯏꯅ ꯌꯥꯁꯤ ꯂꯪꯗꯣꯏꯅꯣꯕ ꯑꯁ ꯑꯗꯨꯕꯨ ꯁꯥꯟꯅꯔꯩꯗꯤ ꯃꯌꯥꯗꯣ ꯌꯥꯝꯅ ꯐꯖꯩ ꯌꯥꯝꯅ ꯂꯪꯉꯤ ꯄꯌꯥꯅ ꯁꯦꯡꯕꯁꯤꯁꯨ 야 ꯌꯥꯝꯅ ꯂꯪꯕꯖꯥꯠꯅꯤ 산타로 하가이 아랑비 아라라라라 아야 미기도 짱키누네 능보 산타로 사나리의 목소리네 산타로 아랑비 숨는 살로 ꯑꯩꯅ ꯇꯥꯔꯤꯕ ꯈꯣꯟꯖꯦꯜꯁꯤꯕꯨ ꯁꯥꯟꯅꯔꯩ ꯅꯠꯇꯕ꯭ꯔꯅꯦ ꯃꯥꯅꯤꯗ ꯃꯥꯒꯤ ꯁꯟꯁꯤꯕꯨ ꯅꯨꯡꯇꯤꯒꯤ ꯁꯦꯟꯅꯕ ꯖꯥꯠꯂꯅꯦ ꯃꯥꯅꯤꯗ 이슈 누빠 낭부 로어버로 쌀까도러버로 ꯍꯣꯏ ꯑꯕꯣ ꯂꯣꯏꯔꯦ ꯑꯕꯣ ꯑꯕꯣ ꯁꯟ ꯊꯥꯔꯣ ꯍꯥꯏꯗꯨꯅ ꯂꯥꯎꯔꯤꯕꯁꯤꯕꯨ 이슈나 농주 농사 마락다 아끼 아캉 레이따나 누빠수 나따 누피 마짜 마나 산 셈바 카라 쌀리버시 망아이리 로 카라 레자람바 아두수 마마 마빠 라이앵나바 혼나바다 로이나 박삿 그래 아이 하이라 아한 오이레 힘다바디 야데도 아두나 이슈 사나레나 산 카라 시엘라가네 힘리바니 그리 하이바 ꯅꯨꯡꯇꯤꯒꯤ ꯁꯟ ꯁꯦꯟꯕ ꯆꯠꯂꯦ ꯍꯥꯏꯕ ꯑꯁꯨꯛ ꯅꯧꯖꯔꯕꯤ ꯅꯨꯄꯤ ꯃꯆꯥ ꯃꯥꯅ ꯃꯃꯥ ꯃꯄꯥꯗ ꯀꯦꯅꯧꯗꯨꯅ ꯅꯧꯊꯤ ꯁꯥꯗꯨꯅ ꯂꯩꯖꯒꯗꯕꯤ ꯃꯥꯅ ꯍꯤꯡꯅꯕꯒꯤꯗꯃꯛ ꯀꯌꯥꯗ ꯃꯊꯧꯅꯥ ꯂꯩꯅ ꯂꯥꯟꯊꯦꯡꯅꯔꯤꯕ ꯑꯗꯨꯁꯨ ꯅꯨꯄꯤ ꯃꯆꯥ ꯃꯥꯅ ꯑꯕꯣ ꯁꯅꯥꯔꯩꯗꯤ ꯂꯥꯏꯔꯤꯛꯇꯤ ꯀꯗꯥꯏ ꯐꯥꯎꯕ ꯇꯝꯍꯧꯏ ꯑꯕꯣ ꯀꯗꯥꯏꯗꯒꯤ ꯂꯥꯏꯔꯤꯛ ꯇꯝꯕꯅꯣ 이보ꯛꯁꯦ ꯌꯥꯝꯅ ꯋꯥꯏꯅꯦꯍꯦ 이슈ꯒꯤ ꯈꯜꯂꯨꯕꯗ ꯑꯕꯣ ꯁꯅꯥꯔꯩꯅ ꯁꯟ ꯁꯦꯟꯕꯒꯤ ꯊꯥ ꯑꯃꯗ ꯀꯌꯥꯝꯗꯤ ꯐꯪꯏ ꯑꯕꯣ 그다이ꯗꯒꯤ ꯁꯦꯟꯅꯣ ꯆꯍꯤꯗ ꯐꯧ ꯕꯣꯔꯥ ꯑꯃꯈꯛꯇꯅꯤ ꯄꯤꯕ ꯁꯜ ꯑꯃ ꯑꯣꯏꯒꯦꯔꯥ ꯑꯅꯤ ꯑꯣꯏꯒꯦꯔꯥ ꯐꯧꯗꯤ ꯕꯣꯔꯥ ꯑꯃꯈꯛ ꯑꯗꯨꯅꯅꯤꯗꯣ 이슈 이벤나 ꯍꯤꯡꯂꯤꯕꯁꯦ ꯑꯗꯨꯗꯤ ꯑꯕꯣ ꯋꯥꯕꯅ ꯌꯥꯝꯅ ꯍꯦꯜꯂꯝꯃꯅꯤ ꯁꯅꯥꯔꯩꯁꯦ ꯑꯗꯣ ꯑꯕꯣ ꯑꯕꯣꯛꯁꯨ ꯅꯁꯨꯕꯨ ꯊꯥꯖꯕꯤꯌꯨ ꯍꯧꯖꯤꯛꯇꯤ ꯑꯩꯒ ꯊꯦꯡꯅꯔꯕꯅꯤꯅ ꯑꯕꯣꯛ ꯑꯃꯗꯤ ꯁꯅꯥꯔꯩꯕꯨ ꯅꯨꯡꯉꯥꯏꯅ ꯊꯝꯃꯅꯤ ꯁꯅꯥꯔꯩꯁꯨ ꯁꯟ ꯁꯦꯟꯕ ꯇꯣꯛꯍꯜꯂꯁꯤ ꯑꯕꯣ ꯀꯅꯥꯅ ꯈꯪꯅꯤ ꯅꯣꯡꯃ ꯅꯠꯇ꯭ꯔꯒ ꯅꯣꯡꯃꯗꯤ ꯈꯨꯗꯣꯡꯊꯤꯕ ꯅꯪꯕꯁꯨ ꯌꯥꯏ ꯑꯗꯨꯅ ꯁꯅꯥꯔꯩꯕꯨ ꯁꯟ ꯁꯦꯜꯍꯟꯕꯁꯦ ꯆꯠꯍꯜꯂꯒꯨꯝꯁꯤ ꯑꯕꯣ ꯑꯩꯅ ꯐꯅꯕ ꯂꯣꯏꯅ ꯁꯤꯜꯂꯒꯦ ꯑꯩꯒꯤ ꯏꯌꯥꯝꯕꯗꯨꯒꯤ ꯂꯤꯈꯨꯜ ꯑꯃꯇꯪ ꯈꯪꯈꯤꯒꯦ ꯑꯗꯨꯒ ꯑꯩ ꯑꯕꯣꯛꯀꯤ ꯅꯥꯛꯇ ꯁꯣꯏꯗꯅ ꯂꯥꯛꯀꯅꯤ ꯑꯕꯣ ꯑꯕꯣ ꯑꯗꯨꯗꯤ ꯑꯩ ꯑꯃꯨꯛ ꯆꯠꯂꯨꯈꯤꯒꯦ ꯆꯠꯂꯨꯔꯣ ꯁꯅꯥꯔꯩ ꯉꯁꯤꯗꯤ ꯎ ꯃꯊꯛꯇ ꯀꯥꯗ꯭ꯔꯕꯣ ꯅꯪꯒꯤ ꯁꯟꯁꯤꯡꯁꯦ ꯑꯩ ꯂꯥꯛꯄ ꯎꯕꯗ ꯑꯩꯉꯣꯟꯗ ꯂꯣꯏꯅ ꯌꯦꯡꯉꯤꯁꯤ ꯀꯩꯒꯤꯅꯣ ꯁꯅꯥꯔꯩ ꯅꯪꯕꯨ ꯀꯤꯕꯩ ꯑꯣꯏꯔꯝꯒꯅꯤ ꯃꯁꯛ ꯈꯪꯗꯕꯩ ꯅꯪ ꯍꯥꯏꯒꯅꯨ ꯌꯥꯝꯕꯨꯡ ꯍꯥꯏꯌꯨ ꯑꯗꯨꯗꯤ ꯃꯥꯟꯕ꯭ꯔꯥ ꯌꯦꯡꯉꯣ ꯍꯥꯏꯔꯒꯦꯀꯣ ꯍꯣꯏ ꯍꯥꯏꯌꯨ ꯌꯥꯝꯕꯨꯡ ꯌꯥꯝ ꯃꯥꯜꯂꯦ ꯌꯥꯝꯅꯁꯨ ꯍꯩꯔꯦ ꯌꯥꯝꯅꯁꯨ ꯄꯛꯆꯩ ꯑꯗꯣ ꯁꯅꯥꯔꯩ ꯅꯪꯅ ꯑꯆꯤꯛꯄ ꯃꯐꯝ ꯑꯁꯤꯗ ꯅꯊꯟꯗ ꯂꯩꯔꯤꯕꯁꯤ ꯀꯤꯖꯗ꯭ꯔꯣ ꯑꯩꯅ ꯀꯤꯖꯗ꯭ꯔꯣ ꯍꯥꯏꯅ ꯃꯥꯅꯒ ꯌꯥꯝꯕꯨꯡ ꯀꯤꯒꯗꯕ ꯑꯩꯅ ꯀꯤꯗ꯭ꯔꯒ ꯌꯥꯝꯕꯨꯡꯅ ꯑꯣꯏꯅ ꯀꯤꯔꯤꯔꯣ ꯅꯨꯄꯥ ꯌꯥꯝ ꯃꯥꯟꯗꯦꯀꯣ ꯅꯣꯏ ꯁ꯭ꯋꯥꯏꯁꯤꯗ ꯑꯩꯒ ꯈꯪꯅꯕ ꯀꯅꯥꯃꯠꯇꯁꯨ ꯂꯩꯕ ꯅꯠꯇꯦ ꯀꯅꯥꯅ ꯈꯪꯒꯅꯤ ꯈꯪꯗꯕ ꯃꯤꯅꯗꯤ ꯂꯥꯟꯅ ꯎꯈꯤꯗꯣꯏꯅꯦ ꯅꯪꯉꯣꯟꯗ ꯉꯥꯎꯖꯕ ꯂꯝꯗꯝꯁꯤꯒꯤ ꯄꯥꯈꯪ ꯀꯌꯥ ꯑꯃꯁꯨ ꯂꯩꯔꯝꯒꯅꯤ ꯃꯈꯣꯏꯅꯒ ꯎꯈ꯭ꯔꯕꯗꯤ ꯀꯤꯗ ꯌꯥꯔꯤꯕꯣ
ꯑꯩꯕꯨ ꯇꯣꯠꯈ꯭ꯔꯗꯤ ꯅꯪ ꯌꯦꯡꯕ ꯉꯝꯒꯗ꯭ꯔꯥ ꯏꯃꯥ ꯑꯩꯈꯣꯏ ꯂꯩꯀꯥꯏ ꯏꯕꯨꯡꯁꯤꯡ ꯑꯃ ꯂꯥꯛꯑꯦ ꯍꯥ ꯀꯅꯥ ꯂꯥꯛꯑꯦꯕ ꯁꯅꯥꯔꯦ ꯑꯁ ꯅꯠꯇꯦ ꯑꯩꯗꯤ ꯀꯥꯏꯗ ꯂꯣꯠꯀꯅꯤ ꯁꯤꯗꯤ ꯌꯥꯝꯕꯨꯡꯗꯤ ꯌꯥꯝ ꯀꯤꯒꯜꯂꯤꯅ ꯅꯨꯄꯥꯅꯕꯣ ꯀꯅꯥꯗ ꯂꯥꯜꯂꯨꯔꯒꯦ ꯌꯥꯝꯕꯨꯡ ꯂꯣꯠꯀꯦ ꯍꯥꯏꯔꯤꯗꯨꯕꯣ ꯅꯨꯄꯥꯅꯕꯨ ꯌꯥꯝ ꯄꯥꯡꯗꯦꯅ ꯑꯣ ꯀꯅꯥꯁꯨ ꯂꯥꯛꯇꯤꯌꯦ ꯑꯩꯅ ꯐꯥꯒꯤ ꯇꯧꯔꯒ ꯀꯅꯥꯁꯨ ꯂꯥꯛꯇꯦꯕ ꯑꯩꯗꯤ ꯄꯥꯈꯠꯂꯨꯔꯦ ꯍꯥꯏꯁꯨ ꯍꯥꯏꯕꯅꯦ ꯁꯅꯥꯔꯦ ꯅꯪꯉꯣꯟꯗ ꯉꯥꯎꯖꯕ ꯅꯣꯏ ꯁ꯭ꯋꯥꯏꯒꯤ ꯍꯦꯔꯣ ꯌꯥꯝ ꯂꯩꯔꯝꯒꯅꯤꯗ ꯂꯩꯇꯕ꯭ꯔꯥꯅꯦ ꯂꯩ ꯍꯥꯏꯔꯒꯅ ꯌꯥꯝꯕꯨꯡꯅ ꯀꯩꯗꯧꯁꯦꯕ ꯂꯩꯇꯦ ꯍꯥꯏꯔꯒ ꯀꯝꯗꯧꯕ ꯁꯨꯝ ꯍꯪꯕꯅꯤꯗ ꯂꯥꯏꯕꯛ ꯐꯕ ꯃꯍꯥꯛꯇꯣ ꯁꯨꯝ ꯃꯁꯛ ꯈꯪꯅꯤꯡꯉꯤꯕ ꯂꯥꯏꯕꯛ ꯐꯕ ꯍꯥꯏꯒꯗ꯭ꯔꯥ ꯂꯥꯏꯕꯛ ꯊꯤꯕ ꯍꯥꯏꯒꯗ꯭ꯔꯥ ngasi phawbadi sanarigini haiduna taibang sembiba mapuna tharakti saraba kalengi maisasibu kibana ra kaino ining hunba ngamdramal maisasibu kibana saraba kalengi maisasibu inganaba nongdi soidana nongchurakani amangba nongse lumlakani yening sulakani basanta mahakshu sanare basanta di laktuna lairabani ha basanta le haiba yambung ai di kaida lotkani ai kaida lotkani yambung se kai lottoino sibo sanare yambung wa ai gese kanamta lakteba basanta haibadine mi natiye nangdi yamna kigalina nupina bo nangdu basanta khangdabrane asengbasu khange ꯑꯩꯈꯣꯏ ꯂꯩꯀꯥꯏꯒꯤ ꯑꯍꯟꯅꯤ ꯃꯥꯅ ꯑꯩꯕꯨ ꯍꯦꯛ ꯎꯕ ꯈꯨꯗꯤꯡꯒꯤ ꯐꯥꯗꯣꯏꯅꯦ ꯅꯪ ꯑꯣꯏꯗꯣꯏꯅꯦ ꯍꯥꯏꯗꯨꯅ ꯍꯦꯛꯇ ꯍꯥꯏ ꯑꯗꯣ ꯑꯇꯩꯗꯤ ꯀꯅꯥꯝꯇ ꯀꯤꯗꯦꯕ ꯃꯥꯕꯨꯗꯤ ꯌꯥꯝ ꯀꯤ ꯑꯗꯨꯗꯤ ꯑꯩꯅ ꯕꯁꯟꯇ ꯁꯥꯔꯒ ꯐꯥꯔꯒꯦꯀꯣ ꯌꯥꯝꯕꯨꯡꯁꯤ ꯉꯁꯤꯗꯤ ꯊꯧꯅꯥ ꯌꯥꯝ ꯐꯔꯝꯃꯤꯀꯣ ꯑꯩꯕꯣ ꯉꯔꯥꯡꯗꯤ ꯑꯩꯕꯨ ꯍꯦꯂꯣꯏꯅꯤ ꯍꯥꯏꯗꯨꯅ ꯌꯥꯝ ꯀꯤꯈꯤꯗꯥꯏꯅꯦ ꯌꯥꯝꯕꯨꯡ ꯑꯩꯁꯤ ꯍꯦꯂꯣꯏ ꯑꯣꯏꯔꯝꯂꯕꯗꯤ ꯀꯤꯒꯗ꯭ꯔꯥ ꯀꯤꯔꯣꯏꯗ ꯍꯦꯂꯣꯏꯗꯨ ꯅꯨꯄꯤꯅꯤꯅ ꯀꯤꯕꯤꯗꯦ ꯐꯔꯦꯁꯦ ꯑꯗꯣ ꯌꯥꯝꯕꯨꯡꯕꯨ ꯃꯤ ꯑꯃ ꯊꯤꯅꯤ ꯍꯥꯏꯕꯗꯨ ꯈꯪꯕꯤꯔꯕ꯭ꯔꯣ ꯃꯤꯗꯣ ꯊꯤꯕ ꯈꯪꯗ꯭ꯔꯦ ꯁꯅꯥꯔꯦ ꯌꯨꯝꯗ ꯑꯣꯏꯅ ꯍꯟꯕ ꯇꯥꯔꯦ ꯍꯧꯖꯤꯛꯇꯤ ꯒꯥꯔꯤꯁꯨ ꯐꯪꯂꯔꯣꯏ ꯍꯥꯏꯔꯕꯅꯤꯅ ꯉꯁꯤꯃꯇꯪꯒ ꯂꯩꯕ ꯍꯥꯏꯕꯗꯨꯅꯤ ꯑꯗꯣ ꯑꯕꯣꯛꯇ ꯀꯔꯤ ꯍꯥꯏꯅ ꯈꯨꯝꯁꯤꯒꯦ ꯅꯪꯁꯨ ꯈꯔ ꯈꯜꯂꯨ ꯀꯩꯅꯣ ꯑꯦ ꯌꯥꯝꯕꯨꯡꯅ ꯌꯨꯝ ꯍꯟꯕ ꯅꯪꯗ꯭ꯔꯒ ꯑꯕꯣꯛꯇ ꯑꯩꯅ ꯀꯩ ꯍꯥꯏꯗꯣꯏꯕ ꯁꯤꯕꯨ ꯑꯩ ꯈꯛꯀꯤ ꯏꯔꯥꯜꯂꯣ ꯉꯁꯥꯏꯅ ꯍꯟꯈꯤꯗꯧ ꯑꯩꯕꯨ ꯅꯪꯅ ꯍꯜꯍꯟꯗ꯭ꯔꯤ ꯅꯠꯇ꯭ꯔꯣ ꯌꯥꯝꯕꯨꯡꯒꯤꯗꯨ ꯋꯥ ꯑꯃꯒꯤ ꯃꯅꯨꯡꯗ ꯋꯥ ꯑꯃ ꯌꯥꯎꯔꯦꯀꯣ ꯑꯩꯅ ꯌꯥꯝꯕꯨꯡꯕꯨ ꯍꯟꯈꯤꯅꯨ ꯀꯥꯏ ꯍꯥꯏꯗꯦꯀꯣ ꯀꯩꯁꯨ ꯐꯥꯒꯤ ꯇꯧꯕꯅꯤꯗ ꯉꯔꯥꯡꯗꯒꯤ ꯍꯦꯂꯣꯏ ꯑꯣꯛꯅꯗꯨꯅ ꯂꯩꯔꯦ ꯑꯗꯨꯅ ꯌꯨꯝ ꯍꯟꯖꯟꯅꯤ ꯈꯪꯗ꯭ꯔꯕ ꯑꯉꯥꯎꯕ ꯁꯟꯅꯦ ꯑꯩꯕꯨ ꯁꯦꯟꯅꯕꯤꯔꯣꯅ ꯑꯕꯣꯛꯇ ꯑꯩꯅ ꯍꯥꯏꯔꯨꯗꯣꯏ ꯉꯝꯂꯣꯏ imphal sandinya matibong yam lawe hai ikai basune yam kangde hai adusu abungna haibani aidi chage so haijararo nanak tubu laiba phangladi kari ta haijararo sanare wari sana sana sum lakpanara kaino yumse yamna thuna yawi ko ado abokta kai hainu khumdoino ba si amta hayo khangde yamungi thopa dum haijaho jangamo ai sanchingche mayum phawa thilukige mamit lekai yang koigan ba sanan yauri ba yangbung gumba tadam haiba yam yauri haiba pakhali si yengu mamai se humang ngakta ngai re ho kaisu tawro ye abongna aseng modo dum hayu kaino sanare ai si khangde yambung yambung gi thokpa dum haija ho Sangamo, ai sanchingche mayumda thindirugi sangamo hoi huran bana kokta napi pai habaduni sanare nangi cham da bana tawduda kaya da nungshire ba nangnu bu ya berabadi punsigi ojagi ko sanare kari noni pabung ne message thara isina kari hari bijano amukta bu paraga yengeda bungo mai paksana naya mudu thengnarabdi punna nanga lamina kari kumba thengnadraba sunahak
ꯌꯨꯝꯗ ꯑꯊꯨꯕ ꯃꯇꯝꯗ ꯂꯥꯛꯑꯣ ꯅꯪꯒꯤ ꯂꯨꯍꯣꯡꯕꯗꯨ ꯊꯨꯖꯤꯟꯕ ꯇꯥꯔꯦ ꯑꯊꯨꯕ ꯃꯇꯝꯗ ꯑꯗꯨꯅ ꯅꯪ ꯉꯁꯤꯃꯛ ꯂꯥꯛꯇꯕ ꯌꯥꯔꯣꯏꯀꯣ ꯀꯔꯤꯅꯣꯅꯦ ꯑꯩꯈꯣꯏ ꯄꯥꯕꯨꯡꯅ ꯍꯥꯏꯔꯤꯁꯤꯕꯨ 이슈 누빠 그저우래 나사 농아들어버려 ꯑꯕꯣ ꯀꯩꯁꯨ ꯇꯧꯗꯦ ꯑꯕꯣ 이슈나네 마땅 가직당 아복이서 레이버시다네 아복디네 까야하다 농아라바 ꯑꯕꯣ 마이주 부산비래 이슈 누비부수 산셈버가 아마타 쌀한 기들에 말아버 티라비 이슈지 낭원다 시나라바니고 ꯑꯕꯣ 이슈가 택나버지 아복 야나 농아리네 해 시라수 야래 칼라바니 ꯑꯕꯣꯛꯅ ꯀꯔꯤꯒꯤ ꯀꯞꯂꯤꯕꯅꯤ ꯅꯁꯨ ꯊꯥꯖꯕꯤꯌꯨ ꯑꯕꯣ ꯑꯩꯅ ꯑꯕꯣꯛ ꯑꯃꯗꯤ ꯁꯅꯥꯔꯩꯕꯨ ꯅꯨꯡꯉꯥꯏꯅ ꯊꯝꯒꯗꯣꯏꯅꯤ ꯑꯗꯣ ꯑꯕꯣꯛ ꯑꯩ ꯌꯨꯝꯗ ꯆꯠꯂꯨꯈꯤꯒꯦ ꯄꯥꯕꯨꯡꯅ ꯌꯥꯝꯕꯨꯡꯍꯟ ꯊꯦꯡꯅꯗ꯭ꯔꯕꯁꯨ ꯋꯥ ꯈꯔ ꯈꯟꯅꯁꯤ ꯂꯥꯛꯇꯕ ꯌꯥꯗꯦ ꯍꯥꯏꯗꯨꯅ ꯃꯦꯁꯦꯖ ꯑꯣꯏꯅ ꯊꯥꯔꯛꯑꯦ ꯑꯩ ꯆꯠꯇꯕ ꯌꯥꯔꯣꯏꯗꯣꯔꯦ ꯑꯕꯣꯛ ꯑꯕꯣꯛ ꯑꯗꯣ ꯌꯥꯝ ꯊꯨꯅ ꯑꯃꯨꯛ ꯂꯥꯛꯀꯅꯤ ꯑꯕꯣꯛ ꯌꯥꯕꯨꯡ ꯑꯍꯟꯕꯨꯁꯨ ꯐꯪꯅꯅꯕ ꯊꯤꯈꯤꯅꯤ ꯑꯗꯣ ꯑꯕꯣꯛ ꯑꯕꯣꯛ ꯑꯃꯗꯤ ꯁꯅꯥꯔꯩꯁꯨ 아다 레이나바 바붕다 아이나 하이라니 소이드나 야라까니 바붕나수 Yambung chatpa tarabro 호이 아이 샬루키게 ngasima 호이 아도 얌나 투나 라까니다 सनारे नंगी कइनोमसु आइना लेरक्तोइने kai leirak toi अदो नंगबु ला हराउबा जगोइ साबदु अमुक्तो याउद्रि हाइदाइना जाम्बुंना हंदक्तिना नंगी ला हराउ फि फनेक फुरि सना नुपाना सिंगबु चिंगतो आइना लोइना परकदोइने awoi beire yambo सिंगबकिने yam ngai अदो इबुदोगी लाइमांदा नंगना जगोइ खुदेक तंबदो ꯑꯩꯗꯤ ꯌꯥꯝꯅ ꯌꯦꯡꯅꯤꯡꯉꯤꯕꯣ ꯌꯥꯝꯕꯣ ꯁꯦꯡꯕꯩ ꯂꯩꯔꯧꯀꯣ ꯑꯩꯗꯤ ꯁꯦꯅ ꯏꯟꯅꯅꯕ ꯂꯩꯇꯕꯅꯤꯅ ꯑꯃꯨꯛꯇꯁꯨ ꯖꯒꯣꯏ ꯁꯥꯕ ꯐꯪꯗꯦꯕ ꯑꯩꯗꯤ ꯖꯒꯣꯏ ꯁꯥꯕ ꯌꯥꯝ ꯌꯥꯎꯅꯤꯡꯉꯦꯕ ꯂꯩꯔꯧꯀꯣ ꯌꯥꯝꯕꯣ ꯑꯕꯣ ꯐꯨꯔꯤꯠꯇꯨ ꯀꯔꯤ ꯃꯆꯨꯅ ꯄꯛꯀꯅꯤ 이슈디 마삭 파자바니나 릿바 짜바다 이빡 빡자가니다 이봉어 마이빠 낭부 소이드나디 라까니꼬 아보 아이 소이드나 라까니 아보 라까도보 오이라바디네 파우고 보라 카라 레이리바체 따이토게 이봉어 이보 담발 호데 살루기게 아 랑카이 파우바네 나셀 아니나 이슈부 틴도 한게 이보 토엄마게고 코야보 아이슈 담발다 하이랑게네 칼라미바니고 सनारे करिगी कपलिबनो हा से आई सोइदना लाकनी आइना सोइदना लाकनी हारेदना से आई बुथाजो से कपकनो सनारे yambung na चटकदौरी बसे yumdan सनारे ꯑꯩꯈꯣꯏꯒ ꯀꯔꯤ ꯃꯔꯤ ꯊꯣꯛꯅꯗꯨꯅ ꯃꯐꯝꯁꯤꯗ ꯑꯃꯨꯛ ꯂꯥꯛꯇꯣꯏꯅꯣ हाय अदुम हाइगनो सनारे ꯑꯩꯗꯤ ꯂꯥꯏꯔꯕꯤꯅꯦ ꯁꯟꯖꯦ ꯅꯍꯥ ꯄꯤꯗꯠ ꯄꯥꯗꯠꯄꯤꯅꯦ सनारे ꯄꯟꯊꯨꯡ ꯂꯩꯇꯕ ꯂꯝꯕꯤꯗꯨꯗ ꯑꯩꯕꯨ ꯆꯠꯍꯟꯕꯤꯒꯅꯨ ꯂꯝꯕꯤ ꯂꯝꯍꯥꯡꯅꯒꯅꯤ ꯁꯟꯖꯦ ꯅꯍꯥ ꯁꯅꯥꯔꯩꯗꯤ ꯆꯥꯃꯔ ꯍꯟꯅ ꯅꯝꯊꯥꯛ ꯇꯧꯕꯤꯔꯕꯁꯨ ꯈꯥꯡꯕ ꯉꯝꯒꯅꯤ सनारे ꯑꯅꯧꯕ ꯆꯩꯅꯥ ꯅꯠꯇꯕꯅꯤꯅ ꯑꯗꯨꯕꯨ ꯑꯍꯜ ꯑꯣꯏꯔꯕꯤ ꯑꯕꯣꯛꯄꯨꯗꯤ ꯑꯩꯒꯤꯗꯃꯛ ꯀꯞꯍꯟꯅꯤꯡꯗꯦ सनारे ꯑꯕꯣꯛꯅ ꯑꯩꯒꯤꯗꯤ ꯊꯋꯥꯏꯅꯦ ꯑꯕꯣꯛꯅ ꯄꯨꯝꯅꯃꯛꯅꯦ इमाने इपाने सनारे से कपकनु से नंगदम ताई लेरिबसिदी यम चलमदाई मिकुपसिदा नंगना हराव हराव लेहौद्रबदी अइना करमना खोंगसि थांगदुना चटपा ngangani याबो से अइंगोंदे यम अइसे नंगी यामबुंदुन अइबु थासु अइना अइगे सनारेबु मतम चुप्पकी ओइना असातपा सनारे ओहनगनि याबो मेरा थागी अथोनमा सनारेबु नंसे यामुंगी थमोय अत्यादा सोइदन सालंगदोरिबने याबो यमु सटनबा तौरसे अबोक अमदि थंबाल ngairमनि लंबीदा अबोंन उरगा
ꯅꯨꯡꯉꯥꯏꯔꯔꯣꯏ ꯁꯦ ꯅꯪꯒꯤ ꯄꯤꯗꯣ ꯑꯩ ꯇꯩꯊꯣꯛꯀꯦ ꯁꯦ ꯀꯞꯀꯅꯨ ꯁꯅꯥꯔꯩ ꯌꯥꯝꯕꯨꯡ ꯅꯪꯒꯤꯗꯃꯛꯇ ꯑꯩ ꯂꯩꯔꯤꯕꯁꯤꯗꯤ ꯁꯦ ꯌꯥꯝꯕꯨꯡꯅ ꯃꯐꯝꯁꯤꯗ ꯑꯃꯨꯛ ꯍꯟꯕꯤꯔꯛꯇ꯭ꯔꯕꯗꯤ ꯁꯅꯥꯔꯩꯒꯤ ꯄꯨꯟꯁꯤ ꯋꯥꯔꯤꯁꯨ ꯑꯗꯨꯃꯛ ꯂꯣꯏꯈ꯭ꯔꯒꯅꯤꯀꯣ ꯃꯐꯝꯁꯤꯗꯒꯤ ꯑꯗꯨꯝ ꯍꯥꯏꯒꯅꯨ ꯅꯪꯒꯤꯗꯃꯛꯇ ꯑꯩ ꯂꯩꯔꯤꯕꯁꯤꯗꯤ ꯁꯅꯥꯔꯩ ꯑꯩ ꯁꯣꯏꯗꯅ ꯂꯥꯛꯀꯅꯤ ꯍꯥꯏꯔꯦꯗꯅ ꯑꯩꯕꯨ ꯊꯥꯁꯨ ꯁꯦ ꯆꯠꯂꯁꯦ ꯃꯪ ꯊꯥꯔꯣ ꯁꯦ ꯑꯗꯣ ꯅꯪ ꯁꯟꯗꯤ ꯑꯃꯨꯛ ꯍꯟꯅ ꯁꯦꯜꯂꯝꯃꯅꯨꯀꯣ ꯌꯥꯝꯕꯨꯡ ꯁꯟ ꯁꯦꯟꯕ ꯆꯠꯄ ꯌꯥꯔꯣꯏꯀꯣ ꯂꯥꯛꯑꯣ ꯆꯠꯅꯕ ꯇꯧꯁꯤ ꯌꯥꯝꯕꯨꯡ ꯉꯥꯏꯈꯣ ꯃꯩ ꯄꯥꯛꯁꯅꯥ ꯀꯗꯥꯏꯗ ꯑꯃꯨꯛ ꯆꯠꯀꯗꯧꯔꯤꯕꯅꯣ ꯅꯪ ꯂꯥꯛꯄ ꯉꯥꯏꯔꯝꯂꯤꯕꯅꯤ ꯋꯥꯁꯤ ꯐꯖꯅ ꯉꯥꯡꯅꯁꯤ ꯏꯄꯥꯕꯨ ꯁꯥꯎꯍꯟꯒꯅꯨ ꯅꯪꯅ ꯂꯨꯍꯣꯡꯕ ꯌꯥꯡꯁꯤꯟꯕ ꯄꯥꯝꯗ꯭ꯔꯤꯕꯒꯤ ꯃꯔꯝꯅ ꯀꯔꯤꯅꯣ ꯏꯄꯥꯗ ꯁꯦꯡꯅ ꯍꯥꯏꯌꯨ ꯄꯥꯕꯨꯡ ꯃꯣꯏꯅ ꯌꯥꯝꯅ ꯊꯨꯕ ꯄꯥꯝꯂꯒꯅꯦ ꯑꯇꯣꯞꯄ ꯑꯃ ꯌꯦꯡꯈ꯭ꯔꯣ ꯍꯥꯏ ꯑꯩ ꯂꯨꯍꯣꯡꯈꯤꯔꯣ ꯄꯥꯕꯨꯡꯅ ꯐꯅꯕ ꯃꯗꯨ ꯂꯩꯕꯥꯛ ꯃꯆꯥ ꯇꯥꯗꯕ ꯋꯥꯐꯝꯅꯤ ꯅꯨꯄꯤꯗꯨ ꯅꯁꯥ ꯈꯪꯅꯖꯔꯨꯕ ꯅꯠꯇ꯭ꯔꯣ ꯑꯩꯕꯨ ꯍꯥꯏꯔꯨꯁꯣ ꯍꯥꯏꯅ ꯍꯥꯏꯍꯜꯂꯒ ꯍꯧꯖꯤꯛꯅ ꯂꯨꯍꯣꯡꯕ ꯉꯝꯂꯔꯣꯏ ꯍꯥꯏꯕꯁꯤꯕꯨ ꯀꯔꯤꯒꯤꯅꯣ ꯄꯥꯕꯨꯡꯅ ꯍꯥꯏꯗꯣꯛꯄ ꯆꯠꯄ ꯇꯜꯂꯕꯁꯨꯅꯦ ꯑꯩ ꯆꯠꯂꯒ ꯍꯥꯏꯔꯨꯀꯣ ꯃꯈꯣꯏꯅ ꯊꯨꯅ ꯍꯣꯡꯗꯕ ꯌꯥꯗꯦ ꯍꯥꯏꯔꯒꯅꯦ ꯑꯇꯣꯞꯄ ꯑꯃ ꯍꯣꯡꯈ꯭ꯔꯣ ꯍꯥꯏꯔꯨꯔꯦ ꯑꯩ ꯍꯣꯡꯈꯤꯔꯣꯏ ꯄꯥꯕꯨꯡ ꯑꯩ ꯀꯔꯤꯒꯨꯝꯕ ꯊꯕꯛ ꯈꯔ ꯄꯥꯡꯊꯣꯛꯇꯕ ꯌꯥꯗ꯭ꯔꯦ ꯄꯥꯕꯨꯡ ꯂꯥꯏꯖꯗꯦ ꯉꯁꯤ ꯐꯥꯎꯕꯗ ꯑꯋꯥꯠꯄ ꯑꯃꯠꯇ ꯂꯩꯇꯅ ꯃꯃꯥ ꯃꯄꯥ ꯑꯅꯤꯅ ꯍꯣꯠꯅꯔꯤ ꯂꯥꯏꯖꯁꯨ ꯃꯇꯤꯛ ꯆꯥꯔꯤꯕꯅꯤ ꯃꯇꯤꯛ ꯆꯥꯕ ꯀꯌꯥ ꯑꯃꯕꯨ ꯃꯃꯧ ꯑꯣꯏꯖꯒꯦ ꯍꯥꯏꯕ ꯂꯩꯔꯝꯒꯅꯤ ꯑꯩ ꯑꯃ ꯀꯥꯏꯅꯈꯤꯕꯗ ꯑꯩꯉꯣꯟꯗꯒꯤ ꯍꯦꯟꯕ ꯀꯌꯥ ꯁꯣꯏꯗꯅ ꯊꯦꯡꯅꯈꯤꯅꯤ ꯄꯥꯕꯨꯡ ꯏꯄꯥꯒꯤ ꯁꯅꯥ ꯍꯥꯏꯅꯤꯡꯂꯤꯕꯗꯨ ꯄꯣꯏꯟꯗ ꯗꯛ ꯉꯥꯡꯉꯨꯅꯦ ꯀꯣꯏꯊꯣꯛ ꯀꯣꯏꯁꯤꯟꯒꯅꯨ ꯃꯇꯝ ꯃꯥꯡꯉꯤ ꯅꯪꯅ ꯍꯥꯏꯅꯤꯡꯂꯤꯕꯗꯣ ꯀꯩꯅꯣ ꯍꯥꯏꯌꯨꯅꯦ ꯄꯥꯕꯨꯡ ꯑꯩꯕꯨ ꯍꯥꯏꯕ ꯏꯟꯗꯕꯁꯨ ꯇꯥꯍꯟꯕꯤꯒꯅꯨ ꯀꯅꯥ ꯂꯩꯖꯗ꯭ꯔꯕꯤ ꯀꯅꯥꯒꯨꯝꯕꯤ ꯑꯃꯒꯤ ꯃꯇꯦꯡ ꯄꯥꯡꯒꯦ ꯍꯥꯏꯗꯨꯅ ꯅꯁꯥ ꯆꯞ ꯆꯥꯅ ꯂꯦꯞꯈ꯭ꯔꯦ ꯄꯥꯕꯨꯡ ꯃꯥꯒꯤꯅ ꯍꯥꯏꯕꯗ ꯉꯁꯤꯒꯤ ꯁꯪꯁꯥꯔꯁꯤꯗ ꯑꯍꯜ ꯑꯣꯏꯔꯕꯤ ꯍꯟꯅꯨꯕꯤ ꯑꯃꯈꯛ ꯅꯠꯇꯅ ꯃꯥꯒꯤ ꯀꯅꯥꯁꯨ ꯂꯩꯇꯦꯅꯦ ꯄꯥꯕꯨꯡ ꯑꯗꯨꯒꯤ ꯑꯣꯏꯔꯦ ꯏꯆꯥꯅ ꯑꯗꯨꯛ ꯂꯨꯅ ꯂꯧꯕꯗꯤ ꯌꯥꯏ ꯄꯥꯡꯒꯗꯕꯅꯤ ꯃꯤꯒꯤ ꯃꯇꯦꯡ ꯄꯥꯡꯕꯗꯤ ꯏꯄꯥꯁꯨ ꯌꯥꯝꯅ ꯄꯥꯡꯒꯗꯕꯅꯤ ꯃꯇꯦꯡ ꯄꯥꯡꯕꯒ ꯅꯪꯒꯤ ꯂꯨꯍꯣꯡꯕꯒꯗꯤ ꯀꯔꯤ ꯃꯔꯤ ꯂꯩꯅꯗꯦꯅ ꯂꯨꯍꯣꯡꯕꯗꯨ ꯂꯣꯏꯔꯒ ꯏꯃꯧꯒ ꯄꯨꯟꯅ ꯆꯠꯂꯒ ꯄꯥꯡꯂꯨꯕꯁꯨ ꯌꯥꯏ ꯀꯥꯟꯅꯗꯦ ꯋꯥ ꯌꯥꯝ ꯉꯥꯡꯅꯔꯨꯕꯒꯤ ꯅꯤꯡꯉꯥꯏ ꯇꯧꯅꯨ ꯄꯥꯕꯨꯡ ꯑꯩ ꯂꯨꯍꯣꯡꯈꯤꯔꯣꯏ ꯄꯥꯕꯨꯡ ꯐꯔꯦ ꯅꯪꯅ ꯉꯥꯏꯍꯟꯅꯤꯡꯂꯤꯕ ꯊꯥ ꯃꯁꯤꯡꯗꯨ ꯍꯥꯏꯔꯝꯃꯨꯅꯦ ꯍꯥꯏꯕ ꯉꯝꯗꯦ ꯄꯥꯕꯨꯡ ꯄꯨꯟꯁꯤꯒꯤ ꯑꯣꯏꯕꯁꯨ ꯃꯥꯗꯤ ꯂꯥꯏꯕꯛ ꯐꯕꯅꯤ ꯑꯋꯥꯠꯄ ꯂꯩꯇꯅꯤ ꯑꯗꯨꯒ ꯁꯅꯥꯔꯩꯒꯤ ꯄꯨꯟꯁꯤꯗꯤ ꯑꯋꯥꯠꯄꯗꯅ ꯃꯁꯔꯨꯛ ꯑꯣꯏꯔꯤꯕꯅꯤ ꯑꯩ ꯁꯅꯥꯔꯩꯕꯨ ꯄꯨꯟꯁꯤꯒꯤ ꯌꯨꯝ ꯑꯁꯤꯒꯤ ꯃꯧ ꯑꯃ ꯑꯣꯏꯅ ꯊꯝꯕ ꯄꯥꯝꯃꯤ ꯄꯥꯕꯨꯡ ꯀꯔꯤ ꯑꯗꯨꯛ ꯀꯟꯕ ꯋꯥꯍꯩ ꯅꯪꯒꯤ ꯅꯆꯤꯟꯃꯛꯅ ꯃꯗꯨ ꯅꯃꯪꯗ ꯐꯥꯎꯕ ꯃꯪꯕ ꯌꯥꯔꯣꯏ ꯑꯩꯒꯤ ꯏꯆꯥ ꯄꯣꯛꯆꯃꯟ ꯑꯩꯕꯨ ꯃꯤꯃꯥꯡꯗ ꯐꯝꯍꯟꯒꯦ ꯑꯁꯤꯔ ꯌꯥꯔꯣꯏ ꯅꯪ ꯌꯨꯝꯁꯤꯗꯒꯤ ꯂꯨꯍꯣꯡꯗ꯭ꯔꯤ ꯐꯥꯎꯕ ꯍꯦꯛ ꯈꯨꯕꯩ ꯅꯥꯝꯃ ꯆꯠꯊꯣꯛꯈꯤꯕ ꯌꯥꯔꯣꯏ ꯑꯃꯕꯨ ꯑꯣꯏꯔꯦ ꯁꯅꯥꯔꯩ ꯑꯩ ꯅꯪꯒꯤ ꯐꯤꯔꯣꯜꯁꯤꯡ ꯑꯗꯣ ꯑꯩꯅ ꯁꯣꯏꯗꯅ ꯂꯩꯒꯅꯤ ꯅꯈꯣꯏ ꯈꯨꯟꯒꯤ ꯂꯥꯏ ꯍꯔꯥꯎꯕꯗ ꯁꯦꯠꯅꯅꯕ ꯐꯤꯖꯣꯜꯗꯨꯗꯤ ꯑꯩ ꯅꯪꯒꯤꯗꯃꯛ ꯑꯩꯅ ꯁꯣꯏꯗꯅ ꯂꯩꯔꯛꯀꯅꯤ ꯑꯗꯨꯗꯤ ꯑꯩ ꯍꯧꯖꯤꯛ ꯀꯔꯤ ꯇꯧꯕ ꯇꯥꯏ ꯏꯅꯦꯇꯣꯟꯒ ꯇꯥꯟꯅꯔꯒ ꯑꯩ ꯐꯤꯔꯣꯜꯁꯤꯡꯗꯣ ꯑꯩ ꯂꯩꯔꯨꯈꯤꯒꯦ ꯌꯥꯝꯕꯨꯡꯅ ꯑꯦꯛꯁꯤꯗꯦꯟ ꯊꯣꯛꯇꯨꯅ ꯍꯣꯁꯄꯤꯇꯥꯜꯗ ꯂꯥꯌꯦꯡꯕꯗꯨ ꯏꯆꯦ ꯁꯅꯥꯔꯩꯗꯤ ꯈꯪꯈꯤꯗ꯭ꯔꯕꯣ ꯌꯥꯝꯕꯨꯡ? ꯅꯥꯎꯕ ꯏꯅꯦꯇꯣꯟꯒ ꯑꯩꯒꯅ ꯐꯤꯖꯣꯜꯗꯣ
ꯂꯩꯕ ꯍꯜꯂꯛꯄꯗ ꯏꯅꯤꯇꯣꯟꯒ ꯂꯥꯏꯕꯛ ꯊꯤꯕ ꯊꯧꯗꯣꯛ ꯑꯗꯨ ꯊꯣꯛꯈꯤꯕꯅꯤ ꯃꯔꯝꯗꯨ ꯈꯪꯗꯕꯅ ꯁꯅꯥꯔꯩꯅꯗꯤ ꯑꯩꯕꯨ ꯌꯥꯝꯅ ꯋꯥꯔꯧꯔꯝꯒꯅꯤ ꯆꯠꯁꯦ ꯅꯧꯕ ꯑꯩꯒꯤ ꯁꯅꯥꯔꯩꯅ ꯑꯩꯕꯨ ꯉꯥꯛꯄꯤꯔꯛꯈꯤꯗ꯭ꯔꯥ ꯌꯥꯝꯕꯨꯡ ꯑꯩꯈꯣꯏꯅ ꯆꯠꯀꯗꯧꯔꯤꯕꯁꯦ ꯆꯦ ꯁꯅꯥꯔꯩꯗ ꯑꯣꯏꯔꯒꯗꯤ ꯍꯌꯦꯡ ꯑꯣꯏꯅ ꯆꯠꯂꯁꯤꯕ ꯌꯥꯝꯕꯨꯡ ꯍꯧꯖꯤꯛꯀꯤꯗꯤ ꯊꯦꯡꯂꯅꯦꯕ ꯍꯣꯔꯦꯟ ꯍꯜꯂꯛꯄꯗ ꯅꯥꯇꯩ ꯆꯥꯔꯣꯏꯕ ꯌꯥꯝꯕꯨꯡ ꯍꯜꯂꯁꯦ ꯅꯧꯕ ꯁꯦ ꯅꯪꯕꯨ ꯀꯤꯕ꯭ꯔꯥꯅꯦ ꯑꯩ ꯌꯥꯎꯔꯤꯁꯤꯗꯤ ꯃꯈꯣꯏ ꯈꯨꯟꯒꯤ ꯃꯤꯁꯤꯡ ꯑꯗꯨ ꯃꯕꯨꯡ ꯃꯄꯥꯎ ꯌꯥꯝꯅ ꯐꯕꯅꯤ ꯏꯝꯐꯥꯜꯗꯒꯤ ꯂꯥꯛꯄ ꯑꯩꯈꯣꯏꯁꯤ ꯌꯥꯝꯅ ꯂꯨꯅ ꯇꯧꯕꯖꯥꯠꯅꯤ ꯀꯩꯝꯇ ꯄꯥꯈꯠꯀꯅꯨ ꯂꯥꯛꯑꯣ ꯁꯦ ꯑꯩꯕꯨ ꯑꯃꯨꯛꯇ ꯁꯝ ꯑꯩꯒꯤ ꯆꯩꯁꯨꯁꯦ ꯑꯝꯇ ꯂꯥꯛꯑꯣ ꯁꯦ ꯅꯧꯕ ꯎꯃꯪ ꯂꯩ ꯍꯔꯥꯎꯕꯁꯨ ꯂꯣꯏꯈ꯭ꯔꯦ ꯁꯅꯥꯔꯩꯗꯤ ꯂꯥꯏ ꯍꯔꯥꯎꯕꯒꯤ ꯐꯤꯖꯣꯜ ꯄꯨꯔꯛꯀꯅꯤ ꯍꯥꯏꯗꯨꯅ ꯍꯔꯥꯎꯅ ꯉꯥꯏꯔꯝꯒꯅꯤꯀꯣ ꯈꯨꯟꯒꯤ ꯃꯁꯨꯡ ꯃꯃꯥꯟꯅꯕꯤ ꯀꯌꯥꯒ ꯄꯨꯟꯅ ꯏꯕꯨꯙꯧꯒꯤ ꯂꯥꯏꯃꯥꯡꯗ ꯖꯒꯣꯏ ꯁꯥꯕ ꯐꯪꯂꯅꯤ ꯈꯟꯕꯗ ꯁꯅꯥꯔꯩꯅ ꯍꯔꯥꯎꯖꯕ ꯃꯤꯅꯣꯛꯇꯣ ꯑꯩ ꯀꯥꯎꯕ ꯉꯝꯂꯣꯏꯅꯦ ꯁꯅꯥꯔꯩ ꯆꯠꯁꯦ ꯅꯧꯕ ꯆꯠꯁꯤꯂꯣ ꯌꯥꯝꯕꯨꯡ ꯍꯌꯦꯡ ꯉꯟꯇꯥ ꯂꯥꯛꯁꯤ ꯀꯩꯗꯧꯔꯒꯦ ꯉꯁꯤꯒꯤꯗꯤ ꯊꯦꯡꯈ꯭ꯔꯅꯦꯕ ꯂꯝꯁꯦ ꯑꯉꯥꯡ ꯅꯠꯇꯦ ꯅꯁꯥ ꯀꯟꯕꯁꯨ ꯅꯠꯇꯦ ꯅꯅꯥꯎꯅ ꯍꯥꯏꯖꯔꯤꯁꯦ ꯇꯥꯕꯤꯌꯨ ꯀꯩꯗꯧꯔꯒꯦ ꯐꯔꯦ ꯌꯥꯝꯕꯨꯡꯅ ꯍꯟꯁꯦ ꯍꯥꯏꯕ ꯌꯥꯕꯤꯗ꯭ꯔꯕꯅꯤꯅ ꯊꯦꯡꯂꯁꯨ ꯊꯦꯡꯅ ꯆꯠꯄ ꯍꯥꯏꯗꯨꯅꯤ ꯆꯠꯂꯁꯤ ꯆꯠꯁꯦ ꯅꯧꯕ ꯂꯥꯛꯑꯣ ꯑꯥꯗꯒꯤ ꯁꯤꯕꯨ ꯌꯥꯝꯕꯨꯡ ꯅꯠꯇ꯭ꯔꯅꯦ ꯏꯟꯗꯣꯝꯆꯥ ꯁꯤꯗ ꯉꯥꯏꯍꯥꯛꯇ ꯂꯩꯕꯤꯔꯝꯃꯨꯕ ꯌꯥꯝꯕꯨꯡ ꯅꯠꯇ꯭ꯔꯣ ꯏꯝꯐꯥꯜꯒꯤ ꯑꯩ ꯊꯝꯕꯥꯜꯅꯤ ꯌꯥꯝꯕꯨꯡ ꯈꯪꯕꯤꯗ꯭ꯔꯕꯣ ꯍꯣꯏ ꯀꯥꯎꯕꯨꯗꯤ ꯀꯥꯎꯔꯝꯃꯅꯤ ꯑꯩꯗꯤ ꯂꯥꯏꯔꯗꯅ ꯁꯅꯥꯔꯩ ꯐꯥꯎꯕ ꯀꯥꯎꯔꯕ ꯌꯥꯝꯕꯨꯡꯅꯕꯨꯗꯤ ꯑꯩꯕꯨꯗꯤ ꯀꯥꯎꯔꯝꯃꯅꯤꯗ ꯊꯝꯕꯥ ꯅꯪ ꯅꯊꯟꯗꯔꯣ ꯁꯅꯥꯔꯩꯗꯤ ꯂꯥꯛꯇꯕ꯭ꯔꯣ ꯁꯅꯥꯔꯩꯅ ꯑꯩꯕꯨ ꯌꯥꯝꯅ ꯋꯥꯔꯧꯔꯝꯃꯅꯤ ꯑꯩꯁꯨ ꯈꯪꯉꯤ ꯌꯥꯝꯕꯨꯡꯁꯦ ꯑꯦꯛꯁꯤꯗꯦꯟ ꯊꯣꯛꯇꯨꯅ ꯌꯥꯝ ꯀꯨꯏꯅ ꯍꯣꯁꯄꯤꯇꯥꯜꯗ ꯂꯩꯔꯨꯔꯕ ꯃꯇꯨꯡꯗ ꯉꯁꯤ ꯈꯛꯇꯅꯦ ꯆꯠꯊꯣꯔꯛꯄ ꯑꯗꯨꯕꯨ ꯌꯥꯝꯕꯨꯡ ꯁꯅꯥꯔꯩꯗꯤ ꯆꯠꯈ꯭ꯔꯦ ꯀꯗꯥꯏꯗ ꯑꯕꯣꯛꯇꯤ ꯑꯗꯨꯒ ꯁꯅꯥꯔꯩꯅ ꯀꯗꯥꯏꯗꯅꯣ ꯆꯠꯈ꯭ꯔꯤꯁꯦ 하여 탐발 사나리 그래도 sakhi게 ꯌꯥꯝꯕꯨꯡ ꯁꯅꯥꯔꯩꯗꯤ ꯆꯠꯈ꯭ꯔꯦ ꯑꯕꯣꯛꯇꯤ ꯂꯩꯈꯤꯗ꯭ꯔꯦ ꯑꯕꯣꯛ ꯑꯃꯗꯤ ꯁꯅꯥꯔꯩꯅ ꯌꯥꯝꯕꯨꯡꯕꯨ ꯌꯥꯝꯅ ꯋꯥꯅ ꯂꯥꯛꯄ ꯉꯥꯏꯖꯔꯝꯈꯤꯕꯅꯤ ꯌꯥꯝꯕꯨꯡꯅ ꯂꯥꯛꯃꯟꯗ꯭ꯔꯕꯗ makhataro 탐발 세 하여 어복나 이거 야는 sakibra 하여 나티 세 하여 ꯌꯥꯝꯕꯨꯡꯅ ꯍꯦꯛ ꯆꯠꯈꯤꯕ ꯏꯀꯨꯏ ꯀꯨꯏꯗꯅ ꯑꯕꯣꯛꯇꯣ ꯌꯥꯝ ꯀꯟꯅ ꯅꯥꯔꯛꯈꯤ ꯂꯥꯌꯦꯡꯅꯕ ꯁꯦꯟꯁꯨ ꯂꯩꯇꯕꯒ ꯑꯅꯥꯕꯗꯣ ꯐꯔꯛꯄꯒꯤ ꯃꯍꯨꯠꯇ ꯅꯥꯕ ꯍꯦꯟꯖꯜꯂꯛꯈꯤ ꯑꯗꯨꯗꯒꯤ ꯁꯅꯥꯔꯩꯕꯨ ꯑꯕꯣꯛꯅ ꯃꯐꯝ ꯆꯥꯕ ꯑꯃꯗ ꯁꯤꯟꯅꯅꯤꯡꯈꯤꯕꯅꯤ ꯃꯇꯝ ꯑꯗꯨꯗ ꯑꯕꯣꯛꯅ ꯇꯠꯇꯅ ꯍꯪꯈꯤ ꯌꯥꯝꯕꯨꯡꯕꯨ ꯂꯥꯛꯄ꯭ꯔꯥ ꯌꯦꯡꯉꯨꯆꯣ ꯂꯝꯈꯥꯏ ꯐꯥꯎꯕ ꯍꯥꯏꯗꯨꯅ ꯇꯠꯇꯅ ꯍꯪꯂꯝꯈꯤꯕꯅꯤ ꯅꯣꯡꯃꯗꯤ ꯁꯅꯥꯔꯩꯗꯣ ꯑꯩꯈꯣꯏꯗ ꯂꯥꯛꯇꯨꯅ ꯑꯁꯨꯝꯅ ꯊꯝꯕꯥꯟ ꯀꯗꯥꯏ ꯆꯠꯀꯦ ꯊꯣꯛꯂꯛꯏꯅꯣ ꯁꯅꯥꯔꯩ ꯅꯪ ꯂꯥꯛꯏꯔꯣ ꯂꯥꯛꯑꯣ ꯆꯪꯉꯛꯑꯣ ꯑꯩ ꯀꯗꯥꯏꯗꯁꯨ ꯆꯠꯂꯨꯏ ꯀꯩꯅꯣ ꯅꯪꯕꯨ ꯀꯞꯇꯨꯅꯇ ꯂꯩꯔꯕꯣ ꯀꯞꯇꯦꯗ ꯅꯀꯣꯛꯇꯨ ꯂꯣꯏꯅ ꯆꯤꯛꯑꯅꯤ ꯑꯕꯣꯡꯅ ꯎꯔꯒ ꯑꯃꯨꯛ ꯍꯦꯟꯅ ꯅꯨꯡꯉꯥꯏꯔꯣꯏ ꯑꯗꯣ ꯅꯪꯕꯨ ꯑꯩꯉꯣꯟꯗ ꯀꯩ ꯍꯥꯏꯅꯤꯡꯒꯦ ꯊꯝꯕꯥꯟ ꯑꯩ ꯌꯥꯝ ꯋꯥꯔꯦ ꯂꯥꯛꯑꯔꯣꯏꯗꯕ ꯏꯝꯐꯥꯜ ꯃꯆꯥꯗꯣ ꯀꯔꯤꯒꯤ ꯉꯥꯏꯔꯤꯅꯣ ꯉꯥꯏꯕ ꯌꯥꯔꯣꯏ ꯍꯥꯏꯗꯨꯅ ꯑꯩꯕꯨ ꯂꯨꯍꯣꯡꯅꯕ ꯆꯤꯟꯈ꯭ꯔꯦ ꯊꯝꯕꯥꯟ ꯑꯩ ꯀꯔꯤ ꯇꯧꯒꯅꯤ ꯅꯪ ꯑꯩꯈꯣꯏꯗ ꯑꯃꯨꯛ ꯂꯥꯛꯑꯣ ꯑꯕꯣꯛꯇꯣ ꯅꯪꯅ ꯑꯃꯨꯛ ꯊꯦꯝꯕ ꯌꯥꯕ꯭ꯔꯥ ꯑꯝꯇ ꯌꯦꯡꯕꯤꯌꯣꯕ ꯁꯦ ꯊꯝꯕꯥꯟ ꯂꯥꯛꯀꯦ ꯍꯧꯖꯤꯛꯃꯛ ꯂꯥꯛꯀꯦ ꯑꯗꯨꯗꯤ ꯑꯩ ꯆꯠꯂꯝꯂꯒꯦꯀꯣ ꯅꯪ ꯁꯣꯏꯗꯅ ꯂꯥꯛꯎꯀꯣ ꯑꯕꯣꯛ
ai lại ye Lão lão, phamo. Nang lakpa yam na phare. Yengoi. Nang na ne. Sanare do. Khara aduk thiemu. Sawbagi macha. Nupi leigidabado. Madugi. Piu wadana hairi ne. Yam na ju phai. Sida isuje. Luhongagedana lepe. Manadi. Laksu la arodaba imphal macha do. Ngairi. Achouba imungi masane aduga madi khungang ningon oibata natana pidat padat pi laira chudat narabi sanjen nahani do nangna khara amukta themuko abo kaisu tawroyi wakhal hena su khanjangenu abo matam khajik tangdi yambungbu lak yengkhisi sana raina dine abo atopada luhongbodo yaningdaba male aina laikhidrabachu Isujidang mapam amadi khangningi. abo se tu oba abong na haiba khuding makto loini yarage ba aigidi abong na pupna makni ado luhong badudi kona khanasi ko ji da satpa warasu ai loini yarage ba ado sak sa thongna ba tawrasi Thambal, aise kaya da pangkraba langban gi saraba may salakta ngayhak urum thiduna lamba ko imuni haiba kangna tajaruri ba thamoy se pen kabla sano pirang maso maning tamla sano ay am na wari Thambal sanare yare se kapan nangna dumaina sum kaptu na lairadi nang soidana narani sanare matam lairisidi aikhoi kai doksige haibado khanara loiredana Thambal nang imphal si chalurabra chalabadi aibo mukta pubiger yambungi leiphamdo aingonda iraga pirambani aidi kautholure ai loktholugi nang ngyak tang leirang khoko yambungdo ai urabadi soidana harauganeba Yambung nangbu ai nei budhogi laimangda jagoi khutek tambado pen ne yengani hairambadaine yareba nakok tu chi ani haibani kapan taibang semba mapunane kari tambano haibado yengba tabani aishu chalage nangsu changhoroko Thambal Impal sibu kayam lakin nangsu aigi mateng pangningdrabro nate nangna bu imphal da chase haina leblabadi hayeng mak chase adudagi sanarai amadi aikhoi ani yambung bu thiba imphal da laki asum thirakpana uchin nachin phangbadagi aikhoi yam harauki yambung 하요 탐바 아주가 아이가 뭐또 그럼나 태어나기다와 하요 numitto yamna su thankirami yam wana thirakpado ma hiyale khanjaduna yambung kaujebada hana ma thoraktuna asumna hairi Ibema kana hangmano na khoibo nupana haipetang yengamlabadi nongan ba ngaingamdana nupagi mayum yengba lakpisingduro na khoibo babwa yum sibu yambung mai paksana hogi oibirabro masa leirabadi amukta unajege aikhoi arapa khunggangdagi kothadagi neba yambungna leiramba yumdudagine Oh, nakhoira kothagi toungambi isabu phanaba honabisingdo Ibema isa nupado hojiti ahalaman yanaduna hayengma luhongaba sem saba loirabani ni bema 그리 하이바 나 코이나 이부 거북들부 거리기나 하
ꯊꯝꯕꯥꯜ ꯍꯥꯏꯌꯨ ꯅꯈꯣꯏꯅ ꯑꯩ ꯀꯧꯔꯛꯇ꯭ꯔꯤꯕ ꯀꯔꯤꯒꯤꯅꯣ ꯑꯩ ꯇꯁꯦꯡꯅꯅꯦ ꯅꯈꯣꯏꯅ ꯂꯥꯛꯄꯗꯣ ꯑꯩ ꯈꯪꯗꯕ ꯑꯁꯤꯅꯤ ꯊꯝꯕꯥꯜ ꯍꯥꯏꯌꯨ ꯑꯩꯃꯛ ꯄꯣꯛꯄ ꯄꯥꯕꯨꯡꯅ ꯇꯨꯀꯠꯆꯕ ꯑꯗꯨꯒꯨꯝꯕ ꯊꯧꯗꯣꯛꯇꯣ ꯃꯥꯅ ꯇꯧꯔꯝꯕ ꯐꯩ ꯅꯋꯥ ꯆꯠꯁꯦ ꯒꯥꯔꯤꯗꯣ ꯃꯃꯥꯏ ꯂꯩꯊꯣ ꯆꯠꯁꯦ ꯊꯝꯕꯥꯜ ꯑꯩ ꯁꯣꯏꯗꯅ ꯁꯅꯥꯔꯩꯕꯨ ꯂꯧꯕ ꯂꯥꯛꯀꯦ ꯑꯩ ꯁꯅꯥꯔꯩꯕꯨ ꯁꯣꯏꯗꯅ ꯂꯧꯕ ꯂꯥꯛꯀꯦ ꯑꯩ ꯁꯅꯥꯔꯩ ꯅꯠꯇꯅ ꯑꯇꯣꯞꯄ ꯀꯅꯥ ꯑꯃꯠꯇꯒ ꯑꯩ ꯂꯨꯍꯣꯡꯉꯣꯏ ꯑꯩ ꯁꯅꯥꯔꯩ ꯅꯠꯇꯅ ꯑꯇꯣꯞꯄ ꯀꯅꯥ ꯑꯃꯠꯇꯒ ꯑꯩ ꯂꯨꯍꯣꯡꯉꯣꯏ ꯊꯝꯕꯥꯜ ꯅꯋꯥ ꯒꯥꯔꯤꯗꯣ ꯃꯃꯥꯏ ꯂꯩꯊꯣ ꯑꯩ ꯁꯅꯥꯔꯩꯒꯤ ꯃꯅꯥꯛꯇ ꯑꯩ ꯆꯠꯀꯅꯤ ꯑꯩꯒꯤ ꯏꯁꯨꯗꯣ ꯑꯃꯨꯛꯇ ꯂꯥꯛꯑꯣ ꯊꯝꯕꯥꯜ ꯑꯩ ꯀꯔꯤꯒꯨꯝꯕꯗ ꯁꯅꯥꯔꯩꯅ ꯃꯐꯝ ꯑꯁꯤꯗ ꯑꯃꯨꯛ ꯂꯥꯛꯑꯣ ꯑꯁꯣꯝꯗ ꯈꯔ ꯊꯝꯕꯥꯜ ꯏꯝꯐꯥꯜꯒꯤ ꯌꯥꯝꯕꯨꯡꯗꯤ ꯄꯨꯟꯁꯤꯗ ꯑꯣꯏꯗꯕ ꯉꯥꯡꯗꯦ ꯁꯅꯥꯔꯩꯒꯤꯗꯃꯛꯇꯗꯤ ꯌꯥꯝꯕꯨꯡꯗꯤ ꯃꯥꯒꯤꯗꯃꯛ ꯈꯜꯂꯒ ꯑꯃꯨꯛ ꯍꯟꯅ ꯌꯨꯝ ꯄꯥꯜꯂꯔꯣꯏ ꯍꯥꯏꯅ ꯅꯪ ꯁꯅꯥꯔꯩꯗ ꯈꯔ ꯇꯝꯃꯨꯁꯤ ꯑꯩ ꯅꯋꯥ ꯑꯩꯕꯨ ꯉꯥꯛꯄꯤꯔꯔꯣꯏꯗ꯭ꯔꯥ ꯍꯥꯡꯂꯕ ꯂꯧꯕꯨꯛ ꯂꯝꯍꯥꯡ ꯆꯤꯡꯌꯥ ꯇꯝꯌꯥ ꯅꯈꯣꯏ ꯂꯣꯏꯅ ꯈꯪꯍꯧꯔꯕ ꯎꯔꯕ ꯅꯠꯇ꯭ꯔꯣ ꯎ ꯊꯝꯕꯥꯜ ꯄꯥꯝꯕꯤ ꯅꯪꯅ ꯃꯔꯨ ꯑꯣꯏꯕ ꯁꯥꯈꯤꯅꯦ ꯅꯨꯃꯤꯠꯇꯨꯗ ꯑꯃꯛꯄ ꯑꯃꯠꯇ ꯌꯥꯎꯗꯅ ꯅꯪꯁꯨ ꯈꯪꯂꯤꯕ ꯅꯠꯇ꯭ꯔꯣ ꯑꯗꯨꯅ ꯅꯠꯇꯦ ꯃꯇꯝ ꯄꯨꯝꯕꯗ ꯁꯅꯥꯔꯩ ꯀꯗꯥꯏꯗ ꯀꯔꯤ ꯁꯣꯏꯈꯤꯅꯤ ꯈꯪꯅ ꯆꯦꯛꯁꯤꯟꯅ ꯁꯦꯟꯅꯖꯔꯤ ꯁꯅꯥꯔꯩꯒꯤ ꯃꯔꯣꯜ ꯈꯪꯂꯕ ꯊꯝꯕꯥꯜ ꯑꯩ ꯁꯅꯥꯔꯩꯒꯤ ꯃꯔꯝꯗ ꯑꯩ ꯄꯥꯕꯨꯡꯒꯤ ꯃꯔꯝꯁꯤꯡꯗ ꯂꯥꯛꯈꯤꯕ ꯈꯨꯗꯤꯡꯃꯛ ꯉꯥꯛꯄꯤꯌꯨ ꯍꯥꯏꯖꯔꯕꯅꯤ ꯑꯩꯅ ꯑꯩꯒꯤ ꯄꯥꯕꯨꯡꯕꯨꯁꯨ ꯋꯥꯈꯜ ꯊꯝꯒꯅꯤ ꯂꯨꯍꯣꯡꯂꯕꯁꯨ ꯑꯩ ꯁꯅꯥꯔꯩꯒ ꯍꯣꯡꯒꯅꯤ ꯅꯋꯥ ꯑꯩꯒꯤ ꯆꯩꯁꯨꯗꯣ ꯑꯃꯨꯛꯇ ꯄꯤꯔꯛꯑꯣ ꯁꯦꯡꯅꯕ ꯇꯧꯁꯤ ꯁꯅꯥꯔꯩꯗ ꯑꯩ ꯂꯥꯜꯂꯦ ꯍꯥꯏꯖ ꯆꯠꯁꯦ ꯅꯋꯥ ꯆꯠꯁꯦ ꯀꯔꯤ ꯁꯅꯥꯔꯩ ꯆꯠꯈ꯭ꯔꯦ ꯍꯥꯏꯕ ꯑꯕꯣꯛꯁꯨ ꯂꯩꯈꯤꯗ꯭ꯔꯦ ꯍꯥꯏꯕ ꯊꯝꯕꯥꯜ ꯀꯩꯅꯣ ꯅꯪꯅ ꯍꯥꯏꯔꯤꯕꯁꯤꯕꯨ ꯊꯝꯕꯥꯜ ꯑꯩꯒꯤ ꯁꯅꯥꯔꯩ ꯌꯥꯝꯕꯨꯡꯒꯤ ꯁꯅꯥꯔꯩ ꯅꯪ ꯍꯟꯈ꯭ꯔꯣ ꯅꯪ ꯆꯠꯈ꯭ꯔꯣ ꯑꯩ ꯎ ꯊꯝꯕꯥꯜ ꯃꯈꯣꯡ ꯑꯁꯤꯗ ꯌꯥꯝꯕꯨꯡꯗꯤ ꯁꯅꯥꯔꯩꯕꯨ ꯉꯥꯏꯗꯨꯅ ꯂꯩꯍꯧꯈꯤꯒꯦ ꯅꯪ ꯆꯠꯈ꯭ꯔꯣ ꯑꯩ ꯅꯣꯡꯃꯗꯤ ꯁꯣꯏꯗꯅ ꯑꯩ ꯂꯥꯛꯈꯤꯅꯤ ꯁꯅꯥꯔꯩ ꯄꯨꯔꯒ ꯅꯪ ꯆꯠꯈ꯭ꯔꯣ ꯅꯪ ꯆꯠꯈ꯭ꯔꯣ ꯌꯥꯝꯕꯨꯡꯗꯤ ꯍꯛꯆꯥꯡꯁꯨ ꯉꯝꯗꯦ ꯃꯐꯝꯁꯤꯗ ꯃꯇꯧ ꯀꯔꯝꯅ ꯌꯥꯝꯕꯨꯡꯅ ꯂꯩꯍꯧꯒꯅꯤ ꯌꯥꯝꯕꯨꯡꯅ ꯆꯦ ꯁꯅꯥꯔꯩꯕꯨ ꯊꯃꯣꯏ ꯁꯦꯡꯅ ꯅꯨꯡꯁꯤꯖꯕ ꯇꯥꯏꯕꯪ ꯁꯦꯝꯕꯤꯕ ꯃꯄꯨꯅ ꯁꯣꯏꯗꯅ ꯎꯕꯤꯒꯅꯤꯅꯦ ꯌꯥꯝꯕꯣ ꯑꯩꯅ ꯋꯥꯁꯛꯇꯨꯅ ꯍꯥꯏꯖꯔꯤ ꯌꯥꯝꯕꯨꯡꯒꯤ ꯆꯦ ꯁꯅꯥꯔꯩ ꯑꯩꯅ ꯐꯪꯅꯕ ꯁꯣꯏꯗꯅ ꯊꯤꯒꯅꯤ ꯍꯌꯦꯡꯃꯛ ꯆꯠꯀꯅꯤ ꯖꯤꯔꯤꯗ ꯑꯗꯨꯒ ꯍꯦꯛ ꯐꯪꯕꯒ ꯂꯤꯒꯅꯤ ꯋꯥꯔꯤ ꯄꯨꯡꯕ ꯌꯥꯝꯕꯨꯡꯗ ꯅꯋꯥ ꯑꯩꯒꯤꯗꯃꯛꯇꯗꯤ ꯁꯥꯡꯂꯕ ꯃꯇꯝ ꯑꯁꯤ ꯑꯕꯣꯛ ꯑꯃꯗꯤ ꯁꯅꯥꯔꯩꯅ ꯋꯥꯅ ꯈꯥꯡꯕ ꯉꯝꯂꯒ ꯑꯩꯅꯗꯤ ꯀꯔꯤꯒꯤ ꯁꯅꯥꯔꯩꯒꯤꯗꯃꯛ ꯃꯩꯁꯥꯛꯁꯦ ꯈꯥꯡꯕ ꯉꯝꯂꯣꯏꯗꯣꯏꯅꯣ
ꯑꯩꯅ ꯀꯔꯤꯒꯤꯗꯃꯛ ꯁꯅꯥꯔꯩꯒꯤꯗꯃꯛꯇꯗꯤ ꯃꯩꯁꯥꯛꯁꯦ ꯈꯥꯡꯕ ꯉꯝꯂꯣꯏꯗꯒꯦ? ꯌꯥꯝꯕꯨꯡ, ꯄꯥꯕꯨꯡꯅ ꯉꯁꯥꯏꯗꯒꯤ ꯀꯣꯜ ꯇꯧꯔꯛꯄꯅꯦ. ꯑꯩꯅ ꯄꯥꯏꯗꯕꯅꯦ. ꯑꯃꯨꯛꯀꯁꯨ ꯇꯧꯔꯛꯑꯦ. ꯌꯥꯝꯕꯨꯡ, ꯆꯠꯅꯕ ꯇꯧꯁꯤꯕ. ꯃꯇꯝꯁꯤꯁꯨ ꯊꯦꯡꯈ꯭ꯔꯅꯦꯕ. ꯌꯨꯝ ꯌꯧꯍꯧꯕꯅ ꯐꯅꯤ. ꯌꯥꯝꯕꯨꯡꯁꯨ ꯍꯛꯆꯥꯡ ꯀꯟꯕ ꯅꯠꯇꯦ. ꯆꯦ ꯊꯝꯕꯥꯜ, ꯑꯩꯈꯣꯏ ꯆꯠꯂꯨꯈꯤꯒꯦꯀꯣ. ꯆꯦ ꯁꯅꯥꯔꯩꯕꯨ ꯑꯩꯅ ꯐꯪꯅꯕ ꯊꯤꯒꯅꯤ. ꯌꯥꯝꯕꯨꯡ, ꯑꯩ ꯒꯥꯔꯤ ꯃꯃꯥꯏꯗ ꯊꯣꯛꯈꯤꯀꯣ. ꯍꯦ ꯅꯨꯡꯁꯤꯔꯕ ꯎ ꯊꯝꯕꯥꯜ ꯄꯥꯝꯕꯤ, ꯅꯪꯗꯤ ꯄꯨꯝꯅꯃꯛ ꯂꯣꯏꯅ ꯈꯪꯂꯤ ꯎꯔꯤꯕꯅꯤꯀꯣ. ꯑꯩꯒꯤ ꯁꯅꯥꯔꯩꯕꯨ ꯅꯪꯅ ꯊꯨꯡꯍꯟꯕꯤꯌꯨꯀꯣ. ꯆꯠꯁꯦ.